ꯑꯩ ꯂꯦꯞꯀꯦꯀꯣ꯫ ꯑꯩ ꯍꯥꯏꯔꯣꯏ꯫ ꯃꯥꯒꯤ ꯖꯒꯥꯁꯦ, ꯃꯥꯒꯤ ꯖꯒꯥꯗꯨꯗ ꯂꯩꯔꯤꯔꯥ? ꯑꯁ, ꯐꯪꯉꯗꯤ ꯐꯅꯤꯗ, ꯅꯨꯡꯉꯥꯏꯇꯦ꯫ ꯃꯩ ꯍꯥꯏꯌꯣ, ꯑꯩꯈꯣꯏ ꯏꯆꯤꯟ ꯏꯅꯥꯎꯁꯤꯡ ꯊꯦꯡꯅꯕ ꯀꯩꯅꯣ ꯇꯧꯅꯕ꯫ ꯑꯌꯨꯛꯇꯅꯦ ꯍꯥꯏꯕꯅꯤꯅꯦ꯫ ꯄꯨꯡ 9, ꯃꯣꯏ ꯍꯥꯏꯕꯗ ꯄꯨꯡ 9 ꯀꯩꯅꯣ ꯍꯥꯏꯔꯝ ꯇꯧꯕ꯫ ꯀꯣꯝ ꯂꯩꯕ꯭ꯔꯥ? ꯅꯪ ꯃꯩꯗꯣ ꯁ꯭ꯋꯥꯏ ꯃꯊꯛ ꯊꯥꯡꯒꯠꯂꯣ, ꯃꯉꯣꯟꯗꯁꯨ ꯅꯨꯡꯉꯥꯏꯅꯕ꯫ ꯑꯩ ꯃꯩ ꯑꯉꯥꯟꯕꯤꯗꯣ ꯗꯔꯀꯥꯔ ꯂꯩꯀꯥꯟꯗ ꯊꯥꯟꯖꯦꯕ, ꯑꯗꯨꯝ ꯐꯩꯌꯦꯕ꯫ ꯃꯥꯒꯤ ꯑꯁꯤꯒꯤ ꯐꯥꯔꯝꯁꯤ ꯅꯠꯇ꯭ꯔꯣ ꯃꯥꯅ ꯊꯤꯕ, ꯉꯁꯥꯏ ꯆꯪꯉ ꯊꯤ ꯈꯪꯗꯦ ꯍꯥꯏꯁꯦ? ꯃꯥꯏ ꯉꯜꯂꯤꯉꯩꯗ ꯃꯥꯏ ꯐꯥꯔꯝ ꯖꯒꯥꯁꯦ ꯊꯤꯔꯦ ꯍꯥꯏꯕꯅꯦ, ꯐꯪꯗꯦ ꯍꯥꯏꯕꯅꯦ꯫ ꯁꯤ ꯍꯤꯁꯦ ꯎꯗꯨ ꯃꯥꯟꯗꯦ, ꯐꯥꯏꯕꯔꯗꯨ ꯃꯥꯜꯂꯦ꯫ ꯑꯗꯨꯅ ꯇꯣꯡ ꯅꯨꯡꯉꯥꯏꯇ꯭ꯔꯤꯁꯦ, ꯐꯥꯏꯕꯔ ꯇꯣꯡ ꯅꯨꯡꯉꯥꯏꯇꯕꯅꯤ꯫ ꯍꯥꯏ, ꯌꯥꯝ ꯍꯥꯏꯌꯦꯕ꯫ ꯑꯗꯣ ꯍꯥꯏꯕ ꯍꯥꯏꯁꯦ ꯍꯤ ꯇꯣꯡꯕ ꯍꯩꯇꯕ ꯃꯤꯗꯤ ꯑꯗꯨꯅ ꯍꯦꯟꯅ ꯁꯥꯊꯤꯕꯅꯤꯀꯣ꯫ ꯐꯔ ꯐꯔ ꯍꯥꯏꯔꯒ ꯑꯩꯈꯣꯏꯗꯤ ꯁꯨꯝ ꯇꯣꯡꯕ ꯑꯩꯈꯣꯏ ꯀꯩꯝ ꯈꯟꯕꯤꯗꯦꯕ꯫ ꯀꯩꯅꯣꯅ ꯅꯨꯡꯉꯥꯏꯕꯅꯤꯗ꯫ ꯀꯔꯤ? ꯎꯒꯤꯗꯨꯅ ꯅꯨꯡꯉꯥꯏꯕ꯫ ꯀꯩꯅꯣ ꯇꯧꯔꯒ ꯑꯗꯨꯝ ꯆꯦꯜꯂꯤ꯫ ꯃꯌꯥꯝꯒꯤ ꯕꯣꯔꯗꯒꯤ ꯊꯤꯕ ꯐꯪꯉꯗꯤ ꯐꯅꯤꯗ꯫ ꯑꯁ, ꯃꯆꯥꯅꯨꯄꯤꯅ ꯀꯞꯄꯗꯣ ꯌꯥꯝ ꯅꯨꯡꯉꯥꯏꯇꯦ ꯍꯥꯏꯕ꯫ ꯑꯩꯒꯤ ꯕꯕꯥ ꯄꯤꯌꯣꯅ ꯇꯧꯕꯗꯣ꯫ ꯑꯁ, ꯑꯥꯗ ꯃꯌꯥꯝ ꯂꯥꯡꯉꯤ꯫ ꯑꯩꯅ ꯉꯁꯥꯏ ꯗ꯭ꯔꯣꯟ ꯄꯥꯏꯕꯗꯅꯦ ꯊꯤꯕ ꯀꯩꯅꯣ ꯇꯧꯗꯕꯅꯤꯅꯦ꯫ ꯗ꯭ꯔꯣꯟ ꯄꯥꯏ, ꯍꯧꯖꯤꯛ ꯄꯥꯏꯗꯣ ꯏꯌꯥꯝꯕ? ꯑꯩꯅꯅꯦ ꯄꯥꯏꯗꯣ ꯗ꯭ꯔꯣꯟ꯫ ꯗ꯭ꯔꯣꯟ ꯄꯥꯏꯔ ꯌꯦꯡꯉꯕꯅꯦꯕ, ꯃꯤ ꯂꯦꯡꯕ ꯈꯣꯠꯄ ꯀꯩꯅꯣ ꯇꯧꯕ ꯊꯤꯔꯕꯅꯦꯕ꯫ ꯑꯩ ꯍꯤ ꯃꯥꯏꯗꯣ ꯃꯩ ꯊꯥꯜꯂꯛꯑꯣ, ꯅꯠꯇ꯭ꯔꯗꯤ ꯋꯥꯏꯁꯤꯟꯅꯅꯤ꯫ ꯈꯔ ꯋꯥꯡ ꯊꯥꯡꯒꯠꯂꯣ꯫ ꯑꯩꯈꯣꯏ ꯂꯥꯛꯏꯀꯣ, ꯑꯩꯈꯣꯏ ꯂꯥꯛꯏꯀꯣ, ꯏꯆꯤꯟ ꯏꯅꯥꯎꯁꯤꯡ꯫ ꯅꯠꯇ ꯃꯥꯅꯤ꯫ ꯑꯗꯣ ꯂꯣꯏ ꯊꯣꯛꯅꯔ ꯃꯥꯜꯂꯦ꯫ ꯃꯣꯏꯗꯤ ꯍꯤ ꯃꯥꯟꯗꯦꯀꯣ, ꯈꯣꯡꯅ ꯆꯠꯄ ꯃꯥꯜꯂꯦ꯫ ꯃꯩ ꯄꯥꯏꯁꯦ ꯈꯣꯡ ꯃꯥꯜꯂꯦ꯫ ꯍꯥ? ꯃꯩ ꯄꯥꯏꯁꯦ ꯈꯣꯡ ꯃꯥꯜꯂꯦ꯫ ꯑꯣ, ꯃꯣꯏ ꯍꯤ ꯌꯥꯎꯏ, ꯍꯤ ꯌꯥꯎꯏ꯫ ꯑꯣ, ꯃꯣꯏ ꯇꯞꯅ ꯍꯣꯟꯕ꯫ ꯑꯥꯗꯩ ꯈꯣꯡꯅ ꯃꯥꯜꯂꯦ꯫ ꯑꯣ, ꯁꯥꯟꯇꯣꯝꯕ ꯂꯨꯋꯥꯡ, ꯍꯥꯏ꯫ ꯍꯣꯏ, ꯅꯣꯏ ꯍꯥꯏꯔꯛꯀꯅꯨ꯫ ꯅꯣꯏ ꯍꯥꯏꯔꯛꯀꯅꯨꯀꯣ꯫ ꯇꯟꯗꯦꯍꯦ ꯏꯕꯣ, ꯑꯗꯨ ꯇꯧꯔꯤꯗꯣ꯫ ꯃꯩ ꯌꯥꯎꯔꯦ, ꯃꯩ ꯌꯥꯎꯔꯦ, ꯃꯩ ꯌꯥꯎꯔꯦ꯫ ꯁꯤꯗꯗꯤ ꯌꯥꯔꯣꯏ꯫ ꯑꯩꯈꯣꯏ ꯑꯍꯨꯝ, ꯑꯩꯈꯣꯏ ꯑꯅꯤ, ꯑꯩꯈꯣꯏ ꯑꯍꯨꯝ ꯇꯣꯡꯕ ꯄꯨꯔꯥ ꯄꯨꯔꯥ ꯍꯥꯏ꯫ ꯁꯤꯔꯣ? ꯃꯤ ꯃꯉꯥꯃꯨꯛ ꯇꯣꯡ ꯌꯥꯅꯤꯌꯦ꯫ ꯌꯥꯅꯤꯍꯦ꯫ ꯅꯠꯇꯦ, ꯎ ꯅꯠꯇꯦꯕ, ꯐꯥꯏꯕꯔ꯫ ꯇꯣꯔꯆ ꯂꯥꯏꯠ ꯌꯥꯎꯗꯦ꯫ ꯑꯩꯈꯣꯏ ꯑꯅꯝ ꯇꯣꯔꯆ ꯃꯩ ꯑꯉꯥꯝꯗꯤ ꯌꯥꯎꯋꯦꯕꯀꯣ꯫ ꯏꯆꯤꯟ ꯏꯅꯥꯎꯁꯤꯡ, ꯃꯩ ꯑꯉꯥꯝꯗꯤ ꯌꯥꯎꯋꯦꯕ꯫ ꯑꯗꯨꯗ ꯑꯩꯅ ꯏꯃꯔꯖꯦꯟꯁꯤ ꯂꯥꯛꯀꯥꯟꯗ ꯊꯥꯜꯂꯁꯦꯅ ꯑꯗꯨꯃꯥꯏꯅ ꯑꯗꯨꯒꯤ ꯑꯣꯏꯅ ꯁꯤꯖꯤꯟꯅꯕꯅꯦꯕꯀꯣ꯫ ꯍꯥꯏꯕꯗꯤ ꯄꯣꯠꯇꯣ ꯀꯩꯅꯣ ꯂꯩ, ꯑꯗꯨꯅ ꯐꯗ꯭ꯔꯥ? ꯍꯧꯖꯤꯛꯁꯦ ꯃꯌꯥꯝ ꯂꯣꯏ ꯐꯪꯗ꯭ꯔꯕ, ꯊꯣꯛꯅꯔꯕ? ꯎꯄꯥꯏ ꯂꯩꯇꯦ, ꯃꯝꯁꯨ ꯃꯝꯃꯕꯅꯤ ꯅꯠꯇ꯭ꯔꯥ? ꯃꯩ ꯌꯥꯎꯗꯕꯅꯤ꯫ ꯃꯩꯕꯨꯗꯤ ꯌꯥꯎꯔꯛꯑꯦꯕꯀꯣ, ꯏꯆꯤꯟ ꯏꯅꯥꯎꯁꯤꯡ꯫ ꯃꯩ ꯌꯥꯎꯔꯒꯁꯨ ꯁ꯭ꯋꯥꯏ ꯈꯛꯇꯅꯤ ꯉꯥꯟꯗꯣꯏ ꯅꯠꯇ꯭ꯔꯥ? ꯍꯌꯦꯡ ꯈꯣꯠꯂꯁꯦ ꯍꯥꯏꯅꯔꯕ? ꯈꯣꯟꯕꯅꯗꯤ ꯐꯩ꯫ ꯈꯣꯟ ꯍꯥꯏꯗꯤ ꯏꯔꯩꯗꯨꯅ ꯅꯠꯇ꯭ꯔꯥ? ꯏꯔꯩꯗꯨ ꯅꯠꯇ꯭ꯔꯥ ꯐꯥꯝ꯫ ꯑꯩ ꯉꯁꯥꯏ ꯗ꯭ꯔꯣꯟ ꯄꯥꯏꯕꯗꯣ, ꯑꯗꯨꯗꯁꯨ ꯑꯝꯇ ꯃꯨꯚꯃꯦꯟ ꯑꯝꯇ ꯎꯗꯦꯕ꯫ ꯉꯁꯥꯏ ꯑꯩꯅ ꯑꯌꯨꯛꯇ ꯉꯁꯥꯏ ꯗ꯭ꯔꯣꯟ ꯄꯥꯏꯗꯣ, ꯑꯩꯅꯅꯦꯕ ꯄꯥꯏꯗꯣ꯫ ꯑꯗꯣ ꯃꯃꯥꯏ ꯊꯣꯛꯑꯁꯤꯔꯥ? ꯂꯝꯕꯤ ꯁꯥꯡꯕꯅꯤꯅꯅꯦ, ꯁ꯭ꯋꯥꯏꯗꯁꯨ ꯆꯦꯛꯁꯤꯟꯈꯤꯗ ꯀꯩꯁꯨ ꯈꯪꯉꯣꯏꯕ꯫ ꯃꯅꯤꯡꯗꯒꯤ, ꯑꯩꯈꯣꯏ ꯃꯅꯤꯡꯗꯒꯤ꯫ ꯌꯥꯏꯌꯦ, ꯌꯥꯏꯌꯦ꯫ ꯑꯗꯣ ꯏꯆꯤꯟ ꯏꯅꯥꯎꯁꯤꯡ ꯆꯠꯄꯤꯔꯣꯅꯦ꯫ ꯑꯩ ꯊꯥꯜꯂꯛꯑꯒꯦꯕ꯫ ꯊꯥꯔꯛꯑꯣꯔꯥ? ꯄꯤꯔꯣ꯫ ꯑꯩ ꯊꯥꯜꯂꯛꯑꯒꯦꯀꯣ꯫ ꯊꯥꯜꯂꯛꯑꯒꯦ, ꯏꯆꯤꯟ ꯏꯅꯥꯎꯁꯤꯡ ꯊꯥꯜꯂꯛꯑꯒꯦ, ꯊꯥꯜꯂꯛꯑꯒꯦ꯫ ꯑꯗꯨꯝ ꯄꯥꯏꯌꯨ, ꯑꯗꯨꯝ ꯃꯨꯊꯠꯂꯣ, ꯑꯗꯨꯝ ꯃꯨꯊꯠꯂꯣ꯫ ꯀꯥꯞꯄꯛꯀꯅꯤ꯫ ꯌꯥꯝ ꯉꯥꯜꯍꯜꯂꯒꯦ, ꯄꯨꯡꯉꯥꯟ꯫ ꯆꯠꯄꯤꯔꯣ꯫ ꯏꯕꯨꯡꯉꯣ, ꯅꯪ ꯃꯃꯥꯏ ꯂꯩꯊꯣꯛꯎꯅꯦ꯫ ꯍꯥ? ꯃꯃꯥꯏ ꯂꯩꯊꯣꯛꯑꯣ, ꯑꯩ ꯌꯨꯡꯉ ꯊꯝꯃꯣ꯫ ꯌꯥꯔꯦꯀꯣ? ꯉꯥꯜꯂꯦꯀꯣ? ꯁꯤꯗꯤ ꯌꯥꯔꯦꯀꯣ, ꯏꯆꯤꯟ ꯏꯅꯥꯎꯁꯤꯡ? ꯌꯥꯔꯣꯏ꯫ ꯃꯩ ꯊꯣꯡ ꯌꯥꯔꯣꯏ꯫ ꯁꯤ ꯐꯤꯁꯦ ꯌꯥꯝ ꯀꯩꯅꯣ ꯇꯧꯋꯦ, ꯐꯥꯏꯕꯔꯒꯤꯅꯤꯅ꯫ ꯃꯗꯨꯒꯤ ꯍꯥꯏꯕ ꯃꯅꯤꯇꯣꯝꯕ ꯆꯞ ꯆꯥꯕꯤ ꯈꯪꯗꯦ, ꯏꯆꯤꯟ ꯏꯅꯥꯎꯁꯤꯡ ꯊꯤꯕꯅꯦ ꯑꯌꯨꯛꯇꯒꯤ, ꯑꯗꯣ ꯍꯧꯖꯤꯛꯐꯥꯎ ꯊꯤꯕ ꯈꯪꯗꯦ꯫ ꯃꯥꯏ ꯐꯥꯔꯝꯗ ꯆꯪꯈꯤꯕꯒꯤ꯫ ꯃꯥꯏ ꯁꯤ ꯐꯥꯔꯝꯁꯦ ꯁꯤ ꯂꯩꯐꯝ ꯈꯣꯡꯁꯤꯔꯥ? ꯑꯁꯤ ꯂꯩꯐꯝ ꯈꯣꯡꯁꯤꯔꯣ? ꯑꯣ꯫ ꯑꯗꯨꯗꯤ ꯁꯨꯃꯥꯏꯅ ꯇꯧꯁꯦ, ꯁꯣꯝ ꯆꯠꯂꯁꯦ ꯑꯩꯈꯣꯏ꯫ ꯑꯩꯈꯣꯏ ꯁꯣꯝ ꯆꯠꯂꯁꯦ꯫ ꯏꯆꯤꯟ ꯏꯅꯥꯎꯁꯤꯡ ꯌꯥꯔꯒꯗꯤ ꯈꯨꯠ ꯁꯝꯕ꯭ꯔꯥ ꯈꯣꯠ ꯇꯧꯕ ꯃꯝꯕꯅꯤꯅ꯫ ꯑꯩꯈꯣꯏ ꯏꯆꯤꯟ ꯏꯅꯥꯎꯁꯤꯡꯅꯦ ꯉꯁꯥꯏꯗꯤ ꯀꯨꯝꯃꯒ ꯊꯤꯕꯅꯦ, ꯑꯗꯣ ꯐꯪꯅꯕ ꯍꯣꯠꯅꯕ ꯊꯤꯕ ꯐꯪꯗ꯭ꯔꯦ꯫ ꯃꯌꯥꯝ ꯅꯨꯡꯁꯤꯕꯒꯗꯤ ꯁꯤꯌꯥꯔ ꯇꯧꯕꯤꯌꯣ ꯑꯝꯇꯪ꯫ ꯀꯩꯅꯣ ꯇꯧꯅꯦꯕ, ꯁꯤꯗꯅꯦ ꯑꯣꯞꯁꯟ ꯑꯝꯇ ꯂꯩꯇꯦ꯫ ꯃꯤꯁꯨ ꯐꯪꯗꯦ, ꯁ꯭ꯋꯥꯏ ꯆꯠꯄꯁꯨ ꯐꯪꯉꯣꯏ, ꯑꯗꯨꯝ ꯇꯧꯔ ꯐꯣꯟꯁꯦ꯫ ꯑꯣꯞꯁꯟ ꯐꯪꯉꯣꯏ꯫ ꯑꯗꯣ ꯈ꯭ꯋꯥꯏ ꯂꯨꯕ ꯑꯃꯅ, ꯑꯩꯅ ꯏꯁꯤꯡ ꯆꯦꯟꯕꯅꯤꯅ ꯆꯦꯟꯗ꯭ꯔꯒ ꯖꯥꯠꯂꯕ? ꯑꯗꯨꯅꯤ ꯑꯩꯅ꯫ ꯑꯗꯣ ꯈ꯭ꯋꯥꯏ ꯂꯨꯕ ꯑꯃꯅ ꯗꯦꯠ ꯑꯣꯏꯔꯀꯥꯟꯗ ꯇꯥꯎꯔꯗꯤ ꯇꯥꯎꯈꯠꯂꯛꯀꯅꯤ ꯅꯠꯇ꯭ꯔꯥ? ꯁ꯭ꯇꯤꯟꯗꯤ ꯐꯖꯔꯛꯑꯦ꯫ ꯏꯆꯤꯟ ꯏꯅꯥꯎꯁꯤꯡ ꯈꯤꯇꯪ ꯌꯥꯡꯁꯤꯔꯥ ꯃꯣꯏ ꯅꯨꯡꯉꯥꯏꯅꯕ? ꯑꯣ, ꯃꯃꯥꯡ ꯆꯠꯄ ꯃꯌꯥꯝ ꯎꯕ꯭ꯔꯣ? ꯃꯩꯗꯤ ꯑꯥ ꯌꯧꯕ ꯑꯩꯅ ꯊꯥꯜꯂꯅꯤ꯫ ꯃꯩ ꯌꯥꯎꯕ꯭ꯔꯥ? ꯑꯩꯈꯣꯏ ꯈꯇꯝ ꯆꯠꯁꯦ, ꯃꯅꯤꯡꯒꯤ ꯃꯩ ꯌꯥꯎꯗꯕꯅꯤꯅ꯫ ꯁ꯭ꯇꯤꯟ ꯀꯥꯡꯒꯤ ꯂꯣꯏꯔꯦ꯫ ꯍꯥ? ꯇꯤꯟꯗꯤ ꯂꯣꯏ ꯄꯥꯏꯔꯦ꯫ ꯂꯥꯝꯄꯥ, ꯀꯩꯅꯣ ꯇꯧ ꯂꯩꯗꯨꯕꯣ? ꯂꯥꯛꯑꯣ, ꯂꯥꯛꯑꯣ, ꯂꯥꯛꯑꯣ꯫ ꯅꯪ ꯑꯃꯨꯛ ꯊꯤꯅꯅꯤꯀꯣ꯫ ꯃꯊꯟꯇ ꯍꯣꯜꯂꯤꯕ ꯃꯤꯁꯦ ꯊꯤꯗꯣꯏꯔꯣ ꯑꯃꯨꯛ? ꯅꯪꯕꯨ ꯌꯥꯡꯉꯦ ꯍꯥꯏꯗꯥꯏꯅꯦ, ꯑꯣꯖꯥ? ꯃꯩ ꯁꯤ ꯃꯩ ꯊꯥꯜꯂꯁꯤꯔꯥ? ꯇꯤꯟꯅ ꯌꯥꯗ꯭ꯔꯦꯅꯦ꯫ ꯅꯪ ꯃꯃꯥꯡ ꯊꯥꯜꯂꯣꯁꯦ꯫ ꯃꯃꯥꯡꯗ ꯊꯥꯜꯂꯣ, ꯅꯦꯝ ꯊꯥꯜꯂꯣ꯫ ꯃꯃꯥꯡ ꯌꯥꯗ꯭ꯔꯦꯕ꯫ ꯍꯥꯏꯗꯤ ꯃꯤꯠꯇ ꯂꯣꯏ ꯆꯪ ꯌꯥꯗ꯭ꯔꯦꯕ꯫ ꯁꯦ, ꯁꯤ ꯀꯩꯅꯣꯅꯦ, ꯕꯂꯞꯅꯦ, ꯀꯩꯅꯣ ꯄꯨꯂꯞ ꯄꯥꯏꯌꯨꯀꯣ, ꯅꯠꯇ꯭ꯔꯗꯤ ꯄꯨꯂꯞ ꯂꯥꯛꯀꯅꯤ꯫ ꯑꯗꯨ ꯃꯆꯥꯗꯣ ꯄꯤꯔꯛꯑꯣ ꯑꯩꯉꯣꯟꯗ꯫ ꯑꯗꯨꯒ ꯈꯔ ꯍꯥꯡꯒꯠꯂꯒ ꯋꯥꯔꯤ ꯋꯥꯔꯤ ꯊꯥꯜꯂꯣ ꯌꯥꯔꯦ꯫ ꯑꯗꯨꯃꯥꯏꯅ ꯀꯩꯅꯣꯗꯒ ꯂꯥꯏꯠꯇꯨ ꯄꯨꯂꯞ ꯄꯥꯏꯃꯤꯟꯅꯧꯋꯣ꯫ ꯅꯠꯇ꯭ꯔꯒꯗꯤ ꯄꯨꯂꯞ ꯍꯦꯛꯇ ꯅꯥꯟꯊꯣꯛꯄꯅꯦꯕ ꯀꯩꯅꯣꯗꯣ꯫ ꯑꯥꯎ, ꯑꯗꯨ ꯄꯥꯏꯃꯤꯟꯅꯧ꯫ ꯑꯗꯨꯝ ꯌꯥꯝ ꯋꯥꯡꯊ ꯑꯣꯖꯥ ꯈꯤꯇꯪ, ꯀꯩꯅꯣ, ꯈꯤꯇꯪ, ꯏꯆꯤꯟ ꯏꯅꯥꯎꯁꯤꯡ ꯈꯤꯇꯪ ꯇꯞꯁꯦ꯫ ꯉꯥꯜꯂꯦ, ꯁꯣꯝꯗ ꯏꯟ ꯁꯣꯟꯕ ꯀꯥꯡꯕꯨꯅ ꯄꯪꯂꯥꯡꯗ ꯂꯥꯡꯉꯤ꯫ ꯃꯣꯏ ꯃꯤ ꯅꯥ ꯁꯤꯕꯒꯤ ꯀꯔꯤꯝꯇ ꯃꯥꯡꯕꯒꯤ ꯑꯝꯇ ꯑꯋꯥꯕ ꯂꯩꯇꯦ꯫ ꯉꯥ ꯐꯥꯕ, ꯑꯗꯨꯅ ꯍꯥꯏꯁꯦ, ꯏꯁꯤꯡ ꯋꯥꯈꯜ ꯌꯥꯎꯗꯦ ꯑꯗꯣ꯫ ꯃꯤ ꯋꯥꯍꯜꯂꯦꯕ꯫ ꯃꯤ ꯋꯥꯍꯜꯂꯦ꯫ ꯃꯉꯣꯟꯗ ꯂꯩ ꯀꯩꯅꯣ ꯇꯧꯕꯒꯤ ꯍꯥꯏ ꯅꯠꯇꯕ꯫ ꯃꯥꯅꯦ꯫ ꯍꯥꯏꯗꯤ ꯏꯆꯤꯟ ꯏꯅꯥꯎ ꯌꯦꯡꯉꯣ, ꯉꯁꯥꯏꯗꯤ ꯀꯨꯝꯃꯤꯟꯅ ꯑꯌꯨꯛꯇ ꯌꯦꯡꯉꯣ꯫ ꯍꯤꯗꯥꯛꯇꯨ ꯊꯛꯄꯤꯔꯝꯗ꯭ꯔꯗꯤ꯫ ꯎꯄꯥꯏ ꯂꯩꯇ꯭ꯔꯦ, ꯑꯌꯨꯛꯇꯤ ꯊꯤꯕ ꯌꯥꯕ ꯊꯤꯔꯦ, ꯐꯪꯗ꯭ꯔꯦ꯫ ꯑꯩꯈꯣꯏ ꯁꯤꯗ ꯑꯃꯨꯛ ꯑꯃ ꯂꯩꯁꯦ, ꯁꯤ ꯇꯥꯜꯂꯣ꯫ ꯅꯠꯇꯕ꯭ꯔꯣ? ꯑꯁ, ꯄꯥꯈꯠꯂꯨꯔꯦ꯫ ꯎꯔꯤꯕꯣ? ꯉꯥꯏꯈꯣ, ꯉꯥꯏꯈꯣ, ꯈꯤꯇꯪ ꯇꯞꯁꯦ, ꯑꯩꯈꯣꯏ ꯈꯤꯇꯪ ꯇꯞꯁꯦ, ꯃꯅꯤꯡꯗ ꯃꯤ ꯌꯥꯝ ꯂꯩ꯫ ꯂꯥꯛꯀꯦ, ꯂꯥꯛꯀꯦ, ꯑꯗꯨꯝ, ꯑꯩꯈꯣꯏ ꯈꯤꯇꯪ ꯇꯞꯀꯦꯕ꯫ ꯃꯅꯤꯡꯗ ꯃꯤ ꯑꯝꯇ ꯂꯩꯍꯧꯗ꯭ꯔꯦꯀꯣ? ꯑꯗꯨꯅ ꯃꯝꯕꯅꯤꯅ ꯒ꯭ꯌꯥꯟ ꯇꯥꯅꯔꯣꯏꯕ꯫ ꯁ꯭ꯋꯥꯏꯒꯨꯝꯅ ꯐꯥꯏꯕꯔꯒꯤ ꯍꯤꯁꯦ ꯅꯨꯡꯉꯥꯏꯇꯦ, ꯆꯨꯝꯖꯥꯠꯅꯤꯀꯣ꯫ ꯃꯣꯏ MLA ꯂꯥꯛꯑꯦ ꯍꯥꯏꯃꯤꯅꯦ꯫ ꯏꯆꯤꯟ ꯏꯅꯥꯎꯒꯤ ꯊꯧꯔꯤꯗꯣ ꯁꯤꯗ ꯍꯥꯞꯄꯛꯄ, ꯐꯔꯦ, ꯐꯔꯦ꯫ ꯑꯦ, ꯇꯨꯔꯦ, ꯇꯨꯔꯦ꯫ ꯃꯥꯅ ꯂꯥꯁꯔꯣ? ꯑꯣ꯫ ꯊꯧꯔꯤ ꯌꯥꯜꯂ ꯆꯠꯂꯨꯀꯣ, ꯊꯧꯔꯤ ꯊꯥꯗꯣꯛꯀꯅꯨ꯫ ꯑꯉꯥꯡꯕꯨ ꯀꯌꯥ ꯂꯩꯍꯧꯕꯖꯥꯠꯅꯣ ꯃꯥꯏꯗꯨꯕꯣ? ꯉꯁꯥꯏ ꯃꯆꯥꯅꯨꯄꯤ ꯑꯃꯗꯤ ꯂꯝꯕꯤꯗ ꯀꯞꯄ ꯆꯠꯈ꯭ꯔꯦ꯫ ꯑꯣ꯫ ꯅꯨꯡꯉꯥꯏꯇꯦ, ꯕꯕꯥ ꯄꯤꯌꯨ, ꯕꯕꯥ ꯄꯤꯌꯨ, ꯀꯞꯄ ꯆꯠꯈꯤ, ꯅꯨꯡꯉꯥꯏꯇꯕ ꯋꯥꯅꯤ꯫ ꯈꯔ ꯊꯧꯖꯤꯜꯂꯣ, ꯈꯔ ꯊꯧꯖꯤꯜꯂꯣ꯫ ꯑꯩ ꯃꯁꯤꯒꯤ ꯐꯤꯕꯝꯁꯤ ꯇꯥꯅꯤ ꯈꯪꯗꯅꯅꯦ, ꯑꯩ ꯁꯤ ꯂꯥꯏꯠ ꯄꯨ ꯂꯥꯛꯏꯅꯦꯕ꯫ ꯃꯃꯥꯡꯒꯤ ꯕꯦꯇ꯭ꯔꯤꯅꯦ꯫ ꯑꯗꯨꯅꯦ ꯄꯠ ꯅꯥꯟꯊꯣꯛꯄꯅꯦ, ꯑꯗꯣ ꯂꯥꯏꯠꯇꯨ ꯄꯨꯂꯞ ꯄꯥꯏꯌꯨ ꯍꯥꯏꯗꯣꯏꯅꯦ꯫ ꯌꯥꯔꯦ, ꯌꯥꯔꯦ, ꯂꯦꯡꯗ꯭ꯔꯗꯤ ꯀꯩꯁꯨ ꯇꯧꯔꯣꯏ, ꯌꯥꯅꯤ꯫ ꯈꯔ ꯇꯞꯁꯤ, ꯈꯔ ꯇꯞꯁꯤ, ꯃꯅꯤꯡꯗ ꯏꯆꯤꯟ ꯏꯅꯥꯎꯁꯤꯡ ꯂꯩꯍꯧꯔꯦ꯫ ꯀꯥꯔꯦ, ꯀꯥꯔꯦ꯫ ꯏꯁꯤꯡ ꯋꯥꯡꯈꯠꯄ꯭ꯔꯣ? ꯋꯥꯡꯈꯠꯂꯛꯀꯅꯤ, ꯑꯁꯣꯝꯒꯤ ꯇꯛꯊꯔꯛꯄꯅꯤꯅꯕ꯫ ꯃꯌꯥꯝꯅ ꯆꯠꯄꯩ ꯄꯨꯊꯕꯩ ꯅꯠꯇ꯭ꯔꯣ? ꯏꯆꯤꯟ ꯏꯅꯥꯎ ꯊꯧꯔꯤ ꯂꯣꯏ ꯄꯥꯏꯅꯧꯀꯣ꯫ ꯈꯤꯇꯪ ꯇꯞꯁꯤ, ꯑꯩꯈꯣꯏ ꯈꯤꯇꯪ ꯇꯞꯁꯤ꯫ ꯁꯣꯝꯗ ꯃꯩ ꯀꯥꯞꯁꯤꯔꯣ? ꯀꯥꯏ ꯃꯨ ꯆꯠꯁꯤꯕꯣ? ꯂꯩꯕ? ꯂꯩꯕ? ꯀꯥꯏꯅꯣ? ꯃꯃꯥꯏ ꯂꯩꯔꯣ, ꯃꯃꯥꯏ ꯂꯩꯔꯣ꯫ ꯁꯨꯝ, ꯁꯨꯝ꯫ ꯃꯌꯥꯏꯗ ꯇꯣꯡꯉ ꯍꯣꯜꯂꯤꯕ꯫ ꯃꯇꯣꯟꯗꯤ ꯍꯣꯜꯍꯧꯗꯅ꯫ ꯑꯦ, ꯊꯥꯡꯖꯤꯡ ꯄꯥꯝꯕꯤ ꯅꯠꯇ꯭ꯔꯣ ꯁꯤꯕꯣ? ꯊꯥꯡꯖꯤꯡ ꯂꯣꯏ ꯆꯥꯏꯔꯝꯃꯅꯤ꯫ ꯑꯩꯒꯤ ꯂꯥꯏꯠꯁꯦ ꯌꯥꯎꯔꯝꯗ꯭ꯔꯗꯤ ꯄꯨꯔꯥ ꯐꯔꯛ ꯇꯥꯕꯒꯤ ꯐꯤꯕꯝꯅꯤꯅꯦ꯫ ꯋꯥꯗꯣꯏꯅꯦ꯫ ꯑꯩ ꯁꯤ ꯈꯪꯗ ꯑꯩ ꯂꯥꯏꯠ ꯄꯨ ꯂꯥꯛꯑꯕꯅꯦꯕ꯫ ꯉꯔꯥꯡꯁꯨ ꯁꯤꯒꯤ ꯀꯩꯅꯣꯒꯤꯗꯣ, ꯌꯨꯝꯅꯥꯝ ꯍꯨꯏꯗꯣꯡꯒꯤ ꯃꯈꯥ ꯂꯩꯀꯥꯏꯒꯤꯗꯣ, ꯀꯃꯤꯇꯤ ꯍꯣꯜꯒꯤꯗꯣ ꯉꯔꯥꯡ ꯅꯝꯒꯦ ꯇꯧꯔꯒ ꯂꯥꯏꯠ ꯑꯝꯇ ꯃꯩ ꯊꯥꯜꯂꯝꯗꯦꯕ꯫ ꯁꯣꯝꯗ ꯈꯔ ꯍꯥꯏꯖꯟꯁꯤ, ꯈꯔ ꯅꯛꯁꯟꯁꯤ, ꯃꯣꯏ ꯆꯠꯄ ꯅꯨꯡꯉꯥꯏꯅꯕ꯫ ꯑꯩꯈꯣꯏ ꯃꯃꯥꯡꯒꯤ ꯕꯣꯠ ꯑꯝꯇ ꯎꯗ꯭ꯔꯦ, ꯕꯣꯠꯁꯤꯡꯗꯣ ꯑꯝꯇ ꯎꯗ꯭ꯔꯦ, ꯀꯥꯏ ꯀꯥꯏ ꯂꯩꯈ꯭ꯔꯒꯦ? ꯈꯔ ꯊꯧꯒꯠꯂꯣ ꯃꯅꯤꯡꯗ꯫ ꯑꯩꯈꯣꯏ ꯏꯆꯤꯜ ꯏꯅꯥꯎꯁꯤꯡꯒꯤ ꯑꯗꯨꯃꯥꯏꯅ ꯃꯥꯏꯗꯤ ꯂꯝꯕꯤꯗꯣ ꯇꯤꯟ ꯌꯥꯝ ꯌꯣꯝꯗ꯭ꯔꯥ? ꯄꯨꯡꯗꯣꯟꯒ ꯆꯥꯔꯝꯃꯦ ꯍꯥꯏꯕꯅꯤ, ꯀꯥꯏꯋꯥꯏ ꯆꯥꯔꯝꯃꯤꯅꯣ ꯈꯪꯗꯦ꯫ ꯀꯥꯏ, ꯀꯥꯏ, ꯀꯩꯅꯣ? ꯑꯣ, ꯁꯤ ꯍꯧꯖꯤꯛꯔꯣ? ꯄꯨꯡꯗꯣꯟ ꯄꯥꯟꯖꯥꯠꯂꯣ? ꯄꯨꯡꯗꯣꯟ ꯄꯥꯟꯕ꯭ꯔꯥ ꯌꯦꯡꯉꯣ ꯑꯗꯣ꯫ ꯁꯤꯗꯩꯔ ꯄꯨꯡꯗꯣꯟ ꯆꯥꯔꯝꯃꯦ ꯍꯥꯏꯁꯦ? ꯄꯨꯡꯗꯣꯟ ꯌꯥꯝ ꯄꯥꯟꯗ꯭ꯔꯦ ꯑꯗꯨꯗꯤ꯫ ꯍꯜꯂꯣ, ꯍꯜꯂꯣ꯫ ꯑꯩꯈꯣꯏ ꯍꯪꯒꯦꯟ ꯄꯨꯔꯒ ꯆꯪꯕꯤꯈꯤꯕ ꯏꯃꯥꯁꯤꯡ ꯑꯗꯣ ꯑꯩꯈꯣꯏ ꯍꯧꯖꯤꯛ ꯉꯥ ꯐꯥꯕꯒꯤ ꯃꯇꯝ ꯅꯠꯇ꯭ꯔꯦ꯫ ꯈꯤꯇꯪ ꯇꯞꯊꯁꯤ꯫ ꯒꯥꯔꯤ ꯃꯆꯥ ꯊꯧꯖꯤꯟꯕꯤꯔꯤꯕꯁꯤꯡ ꯑꯗꯨ ꯊꯧꯖꯤꯟꯕꯤꯔꯛꯑꯅꯨ꯫ ꯈꯤꯇꯪ ꯇꯞꯊꯁꯤ, ꯈꯤꯇꯪ ꯂꯦꯞꯁꯤ, ꯂꯦꯞꯁꯤ꯫ ꯆꯪꯕꯤꯔꯛꯑꯅꯨ, ꯗꯔꯀꯥꯔ ꯂꯩꯕ ꯃꯔꯝ ꯃꯤ ꯃꯥꯡꯉꯦ ꯍꯥꯏꯔꯒ ꯃꯣꯏꯅ ꯏꯟ ꯄꯥꯏꯔꯦ ꯍꯪꯉꯤꯕ꯭ꯔꯥ ꯉꯥ ꯐꯥ ꯂꯥꯛꯏꯕ ꯀꯥꯡꯕꯨꯁꯤꯁꯨ ꯑꯉꯛꯄꯅꯤꯀꯣ꯫ ꯑꯁꯦꯡꯕ ꯅꯨꯡꯉꯥꯏꯇꯕ ꯀꯔꯤꯝ ꯐꯥꯎꯗ꯭ꯔꯕ ꯈꯪꯗꯦ ꯃꯣꯏꯁꯦ꯫ ꯑꯄꯟꯕ ꯄꯤꯔꯦ꯫ ꯍꯧꯖꯤꯛ ꯑꯩꯈꯣꯏ ꯔꯦꯁꯀ꯭ꯌꯨ ꯃꯤꯁꯟ ꯑꯁꯤ ꯆꯠꯊꯕꯗ ꯑꯩꯈꯣꯏ ꯇꯔꯥꯅ ꯃꯇꯦꯡ ꯄꯥꯡꯕꯤꯌꯨ ꯍꯥꯏꯅ ꯅꯣꯂꯨꯛꯅ ꯆꯤꯡꯖꯔꯤ꯫ ꯀꯩꯅꯣꯒꯤ ꯕꯣꯠꯇꯣ ꯊꯧꯔꯦꯅꯦꯕ꯫ ꯄꯨꯊꯔꯛꯄ ꯊꯧ ꯌꯥꯅꯦꯕ꯫ ꯀꯔꯝꯕ? ꯃꯩ ꯀꯥꯞ ꯌꯥꯅꯤ꯫ ꯃꯣꯏ ꯕꯣꯠ ꯑꯄꯥꯝꯕꯗꯣ꯫ ꯑꯣ, ꯃꯣꯏ NDRFꯀꯤꯗꯣ? ꯂꯥꯛꯑꯦꯗꯤ ꯍꯥꯏꯕꯅꯤꯅꯦ꯫ ꯑꯗꯨꯅ ꯅꯨꯡꯉꯥꯏꯅꯤ꯫ ꯑꯗꯨꯅꯗꯤ ꯅꯨꯡꯗꯥꯡꯁꯨ ꯆꯣꯠꯂ ꯊꯤ ꯌꯥꯅꯤ꯫ ꯑꯩꯈꯣꯏ ꯇꯨꯔꯦꯟꯗꯅ ꯊꯤꯕꯗꯣ꯫ ꯀꯔꯤ ꯍꯤꯔꯣ? ꯁꯤꯔꯣ? ꯋꯥꯅꯤꯌꯦ꯫ ꯅꯧꯒꯨꯝꯕꯅ ꯅꯨꯡꯉꯥꯏꯕꯅꯦ꯫ ꯁꯤ ꯀꯩꯅꯣ ꯏꯟꯕꯁꯦ ꯅꯨꯡꯉꯥꯏꯇꯕꯅꯦ꯫ ꯃꯣꯏ ꯅꯣꯏ ꯏꯆꯤꯜ ꯏꯅꯥꯎꯁꯤꯡꯁꯦ ꯑꯝꯇ ꯂꯩꯍꯧꯗ꯭ꯔꯕ ꯑꯝꯇ ꯃꯨꯟꯅ ꯍꯪꯉꯣ꯫ ꯀꯅꯥꯅꯣ? ꯂꯥꯎꯔ ꯊꯣꯛꯂꯛꯑꯣ, ꯊꯤ ꯈꯪꯗ꯭ꯔꯦꯅ ꯍꯥꯏꯔꯣ꯫ ꯍꯣꯏ, ꯍꯣꯏ, ꯇꯨꯡꯒꯤꯗꯣ꯫ ꯑꯗꯨꯗꯤ ꯍꯌꯦꯡꯁꯦ ꯑꯃꯨꯛ ꯊꯤꯅ ꯇꯥꯕꯅꯤꯅꯦ꯫ ꯍꯥ? ꯉꯁꯤ ꯊꯤ ꯈꯪꯗꯕꯅꯤꯅ, ꯅꯠꯇ꯭ꯔꯥ? ꯏꯁꯤꯡꯗꯤ ꯊꯤꯡꯗꯕꯅꯤ, ꯀꯥꯏ ꯋꯥꯡꯈꯠ ꯇꯥꯕꯅꯤ ꯀꯩꯅꯣ꯫ ꯑꯩꯈꯣꯏ ꯈꯤꯇꯪ ꯇꯞꯁꯦ꯫ ꯃꯣꯏ ꯃꯇꯨꯡ ꯏꯟꯅꯔ ꯆꯠꯁꯦ꯫ ꯁꯤ ꯏꯁꯤꯡꯁꯦ, ꯁꯤ ꯂꯥꯏꯠꯁꯦ ꯑꯩꯈꯣꯏ ꯏꯅꯥꯎ ꯔꯣꯕꯤꯟꯒꯅꯦ, ꯀꯩꯅꯣꯒꯤ, ꯀꯔꯤꯕ, ꯂꯨꯋꯥꯡꯁꯪꯕꯝꯒꯤ ꯀꯩꯅꯣꯒꯤ, ꯀꯔꯤ, ꯀꯔꯤ, ꯑꯗꯨꯗ ꯄꯣꯁ ꯃꯈꯣꯡ ꯌꯧꯕꯗꯣ, ꯅꯨꯡꯗꯥꯡ ꯑꯍꯤꯡ ꯅꯣꯡꯉꯥꯜꯂꯤꯅꯤ ꯑꯩꯈꯣꯏ ꯔꯣꯕꯤꯟꯒ, ꯑꯩꯈꯣꯏ ꯁꯦꯛꯃꯥꯏ ꯔꯣꯕꯤꯟꯒ ꯑꯩꯈꯣꯏꯒꯤ꯫ ꯑꯁ, ꯅꯨꯡꯁꯤꯌꯦ ꯑꯗꯨ ꯅꯨꯃꯤꯠꯇꯨꯗꯤ꯫ ꯔꯣꯕꯤꯟꯅꯦ, ꯑꯩꯅꯦ, ꯑꯗꯩ ꯑꯩꯈꯣꯏ ꯃꯔꯤ ꯃꯉꯥ ꯇꯧꯔꯒꯀꯣ꯫ ꯑꯃꯨꯛ ꯀꯨꯝꯃꯤ, ꯑꯃꯨꯛ ꯏꯜꯂꯤ꯫ ꯁꯤꯅ ꯑꯃꯨꯛ ꯇꯁꯦꯡꯅ ꯍꯣꯟ ꯌꯥꯏꯗꯅ꯫ ꯑꯃꯨꯛ ꯄꯜꯂꯤ ꯑꯃ ꯂꯥꯜꯂꯒꯅ ꯑꯃꯨꯛ ꯊꯧ ꯌꯥꯗꯕꯤ꯫ ꯄꯟꯕꯤꯗꯣ꯫ ꯑꯩꯈꯣꯏꯒꯤ ꯈꯣꯡꯅ ꯑꯣꯠꯄꯤꯗꯨꯅꯦꯕ꯫ ꯆꯣꯟꯊꯔꯕꯅꯤꯅ ꯁꯣꯝꯗ ꯃꯥꯏꯗꯣ ꯂꯩꯊꯣꯛꯑꯕ ꯑꯗꯨꯒꯤꯅꯤ꯫ ꯑꯣ, ꯃꯥꯅꯦ, ꯃꯥꯅꯦ, ꯃꯥꯅꯦ꯫ ꯑꯁ, ꯌꯥꯝꯗꯤ ꯌꯥꯝꯃꯝꯃꯦꯍꯦ, ꯏꯆꯤꯟ ꯏꯅꯥꯎ ꯆꯪꯉꯤ ꯃꯌꯥꯝꯁꯦ꯫ ꯌꯥꯝꯃꯤ ꯀꯩꯅꯣ꯫ ꯃꯃꯥꯡꯗ ꯌꯨꯡꯉ ꯊꯝꯗꯕꯗꯤ ꯅꯨꯡꯉꯥꯏꯅꯤ꯫ ꯁꯨꯝ ꯌꯨꯡꯁꯤꯜꯂꯣ꯫ ꯑꯣ, ꯗꯃꯦꯟ ꯑꯣꯀ꯭ꯔꯝ꯫ ꯍꯣꯏ, ꯑꯁꯣꯏ ꯑꯉꯥꯝ ꯌꯥꯎꯗꯕ ꯑꯣꯏꯔꯁꯅꯨ, ꯃꯐꯝ ꯑꯃꯗ ꯆꯥꯅ ꯂꯩꯔꯝꯕ ꯑꯣꯏꯔꯁꯅꯨ꯫ ꯑꯗ ꯑꯩꯈꯣꯏꯁꯦ, ꯑꯣ, ꯄꯂꯤꯗꯤ ꯅꯠꯇꯦ ꯃꯥꯅꯦ꯫ ꯍꯥ, ꯄꯂꯤꯗꯤ ꯑꯣꯏꯗꯣꯏꯅꯦꯕ ꯅꯠꯇ꯭ꯔꯥ? ꯋꯥꯡꯈꯠꯈꯤꯕꯒꯤ ꯀꯩꯅꯣꯅꯦꯕ, ꯏꯁꯤꯡꯗꯨꯅ꯫ ꯏꯆꯤꯟ ꯏꯅꯥꯎ ꯌꯦꯡꯉꯣ, ꯊꯧꯔꯤ ꯌꯦꯡꯉꯣ꯫ ꯑꯩꯈꯣꯏꯒꯤ ꯂꯥꯏ ꯈꯨꯔꯨꯝ ꯆꯠꯄꯒꯤ ꯄꯔꯦꯡ ꯂꯦꯡꯕꯗꯣ꯫ ꯑꯗꯨꯃꯥꯏꯅ ꯑꯩꯈꯣꯏ ꯈꯤꯇꯪ ꯇꯞꯁꯦ, ꯃꯅꯤꯡꯗ ꯆꯠꯁꯦ ꯃꯣꯏ꯫ ꯑꯁ, ꯌꯥꯝꯗꯤ ꯌꯥꯝꯖꯥꯠꯅꯤꯍꯦ꯫ ꯃꯤ 100 ꯍꯦꯜꯂꯝꯅꯤꯕꯣ ꯆꯪꯉꯤꯁꯦ꯫ ꯈꯤꯇꯪ ꯊꯥꯡꯒꯠꯄꯤꯌꯨꯅꯦ, ꯋꯥꯡꯅ ꯑꯗꯨꯝ ꯃꯌꯥꯝ ꯂꯣꯏ ꯎꯍꯟꯒꯦ꯫ ꯃꯌꯥꯝ ꯎꯅꯤꯡꯉꯦ꯫ ꯃꯣꯏ ꯆꯠꯅꯩꯁꯦ ꯃꯈꯥ ꯌꯦꯡꯉ ꯆꯠꯄ ꯅꯠꯇꯦ꯫ ꯍꯥ? ꯃꯣꯏ ꯆꯠꯂꯤꯁꯦ ꯃꯈꯥ ꯌꯦꯡꯉ ꯆꯠꯄ ꯅꯠꯇꯦ꯫ ꯅꯠꯇꯦ, ꯅꯠꯇꯦ, ꯕ꯭ꯂꯥꯏꯟꯅꯦ꯫ ꯃꯌꯥꯝ ꯆꯠꯄ ꯂꯝꯕꯤꯁꯦ꯫ ꯕ꯭ꯂꯥꯏꯟ ꯆꯠꯂ ꯃꯌꯥꯝ ꯃꯃꯥꯡ ꯌꯦꯡꯉ꯫ ꯅꯨꯡꯗꯥꯡ ꯊꯦꯡꯉꯗꯤ ꯁꯨꯃꯥꯏꯅ ꯊꯧꯔꯤ ꯄꯥꯏ ꯆꯠꯂꯤꯁꯦ ꯌꯥꯝ ꯐꯩꯌꯦ꯫ ꯅꯠꯇ꯭ꯔꯗꯤ ꯒ꯭ꯌꯥꯟ ꯇꯥꯔꯣꯏꯗꯣꯏꯅꯦ ꯑꯃ ꯇꯨꯁꯟꯈꯤꯕꯗ꯫ ꯍꯌꯦꯡꯗꯤ ꯁꯤ ꯕꯦꯇ꯭ꯔꯤꯁꯦ ꯆꯥꯔꯖ ꯐꯨꯜ ꯇꯧꯔ ꯂꯥꯛꯑꯅꯤ꯫ ꯑꯗꯨꯝ ꯈꯥꯡꯅꯤ꯫ ꯑꯩꯈꯣꯏ ꯂꯨꯍꯣꯡꯕ ꯀꯩ ꯁꯤꯖꯤꯟꯅꯕꯗ ꯁꯤꯖꯤꯟꯅꯕ ꯄꯣꯠꯅꯤ꯫ ꯑꯃꯁꯨ ꯍꯟꯗꯛ ꯃꯥꯡꯈ꯭ꯔꯦ, ꯑꯗꯨ ꯑꯝꯇ ꯍꯪꯒꯦ ꯇꯧꯕꯅꯤ, ꯀꯥꯎꯔꯦ ꯍꯦꯛꯇ꯫ ꯍꯥ? ꯉꯁꯥꯏ ꯀꯥꯏꯔꯒ ꯉꯔꯥꯡ ꯅꯣꯡꯉꯥꯟꯕ ꯀꯥꯏ, ꯑꯌꯨꯛ ꯀꯥꯏ ꯍꯥꯏꯅꯤ? ꯁꯤꯕꯣ? ꯉꯔꯥꯡꯗꯤ ꯑꯍꯤꯡꯗꯤ ꯀꯥꯏ ꯍꯥꯏꯌꯦ, ꯃꯣꯏꯅ ꯍꯥꯏꯕꯗꯤ꯫ ꯑꯩꯈꯣꯏꯗꯤ ꯑꯣ, ꯈꯤꯇꯪ ꯇꯞꯁꯤ, ꯈꯤꯇꯪ ꯇꯞꯁꯤ꯫ ꯃꯌꯥꯝ ꯏꯆꯤꯟ ꯏꯅꯥꯎꯁꯤꯡꯁꯦ, ꯍꯦꯛꯇ ꯃꯉꯥꯜ ꯉꯥꯜꯂꯁꯨ꯫ ꯑꯩꯈꯣꯏ ꯄꯨꯂꯤꯁꯀꯤ ꯒꯥꯔꯤꯁꯤꯡꯅꯤ ꯀꯥꯞꯄꯤꯔꯤꯁꯦ꯫ ꯁꯤ꯫ ꯒꯥꯔꯤ ꯑꯅꯤꯅꯦ, ꯑꯃ ꯀꯥꯞꯄꯛꯄ, ꯁꯣꯝꯗ ꯀꯥꯞꯄꯛꯄ꯫ ꯄꯨꯂꯤꯁꯀꯤ ꯑꯁꯣꯝꯗ ꯊꯥꯜꯂꯗꯕꯅꯤ, ꯐꯣꯟ ꯑꯆꯧꯕ ꯊꯥꯡꯒꯗꯕꯅꯤ, ꯅꯞꯀꯗꯕꯅꯤ꯫ ꯍꯧꯖꯤꯛꯇꯤ ꯑꯉꯥꯡ ꯑꯉꯥꯡꯕ ꯌꯥꯝ ꯂꯥꯛꯑꯦ ꯀꯩꯅꯣ꯫ ꯁꯤ ꯃꯣꯏ ꯑꯔꯤꯕ ꯂꯥꯏꯠꯅꯤꯗ ꯑꯁꯤꯗꯤ꯫ ꯉꯥꯏꯈꯣꯀꯣ꯫ ꯏꯆꯤꯟ ꯏꯅꯥꯎꯁꯦ ꯑꯝꯇ ꯉꯥꯏꯈꯣꯀꯣ꯫ ꯁꯤ ꯑꯝꯇ ꯃꯊꯪ ꯀꯥꯞ ꯂꯣꯏꯁꯅꯨ꯫ ꯑꯗꯨꯒ ꯇꯧꯁꯤ꯫ ꯑꯣ, ꯑꯔꯥꯝꯕꯥꯏ ꯃꯦꯗꯤꯀꯦꯜ ꯇꯤꯝꯒꯤ ꯕꯣꯕꯣꯏ ꯃꯁꯛ ꯐꯖꯕ꯫ ꯌꯥꯝ, ꯂꯥꯏꯠ ꯑꯩꯅ ꯄꯨꯔꯛꯏꯅꯤꯅꯦꯍꯦ꯫